ꯃꯌꯥꯝ ꯗ꯭ꯔꯥꯒꯣꯟ ꯐ꯭ꯔꯨꯏꯠꯁꯤ ꯄꯥꯟꯅꯕꯒꯤꯗꯃꯛ ꯃꯁꯥ ꯀꯛꯃꯤꯟꯅꯔꯁꯦ꯫ ꯍꯧꯖꯤꯛ ꯑꯦꯄ꯭ꯔꯤꯜꯅꯦ, ꯑꯦꯄ꯭ꯔꯤꯜ ꯐꯥꯔꯁ ꯋꯤꯛꯅꯦ꯫ ꯑꯗꯨꯝ ꯀꯛꯄꯤꯕ ꯃꯇꯝ ꯆꯞ ꯆꯥꯔꯦ, ꯃꯥꯔꯆꯇꯒꯤ ꯑꯗꯨꯝ ꯀꯛꯄꯤꯕ ꯌꯥꯔꯦ꯫ ꯑꯩꯈꯣꯏꯒꯤ ꯄꯥꯟꯅꯕ ꯃꯁꯥ ꯀꯛꯄꯒ ꯌꯦꯅꯤꯡ ꯍꯨꯜꯂꯛꯅꯕ ꯃꯁꯥ ꯀꯛꯄꯒꯁꯦ ꯃꯇꯝ ꯈꯦꯠꯅꯩ꯫ ꯍꯧꯖꯤꯛ ꯀꯛꯇꯣꯔꯤꯁꯤꯅ ꯄꯥꯟꯅꯕꯒꯤꯗꯃꯛꯇꯅꯦ꯫ ꯄꯥꯟꯅꯕ ꯃꯁꯥ ꯀꯛꯄꯁꯤ ꯀꯔꯝꯍꯥꯏꯅ ꯀꯛꯀꯅꯤ ꯍꯥꯏꯕ ꯃꯇꯝꯗ, ꯁꯤꯗ ꯁ꯭ꯋꯥꯏ ꯃꯇꯣꯟꯗ ꯀꯛꯇꯣꯏꯅꯦꯕ꯫ ꯑꯗꯣ ꯀꯛꯇ꯭ꯔꯤꯀꯥꯟꯗ ꯑꯩꯈꯣꯏꯅ ꯈꯪꯕꯤꯒꯗꯕꯁꯦ, ꯑꯩꯈꯣꯏꯅ ꯁꯤꯖꯤꯟꯅꯗꯧꯔꯤꯕ ꯇꯨꯜꯁꯤꯡꯁꯤ ꯁꯦꯅꯤꯇꯥꯏꯖ ꯐꯖꯅ ꯇꯧꯊꯣꯛꯄꯤꯌꯨ꯫ ꯍꯥꯏꯗꯤ ꯈꯨꯠ ꯁꯥ ꯐꯖꯅ, ꯃꯍꯤꯛ ꯀꯛꯄ ꯃꯇꯝꯗ ꯃꯍꯤꯛ ꯂꯩꯍꯧꯔꯒꯗꯤ ꯀꯛꯐꯝꯗꯨꯗ ꯂꯥꯏꯅꯥ ꯄꯛꯑꯒ ꯁꯤꯗꯣꯏꯅꯦꯕ꯫ ꯑꯗꯨ ꯁꯤꯗ ꯀꯛꯄ ꯃꯇꯝꯗ ꯑꯗꯨꯝ 45 ꯑꯦꯡꯒꯜꯗ ꯑꯗꯨꯝ ꯃꯇꯣꯟꯗ ꯀꯛꯄꯤꯌꯣ꯫ ꯍꯌꯦꯡ ꯃꯄꯥꯟ ꯊꯣꯔꯛꯄꯁꯤ ꯁꯤ ꯁꯨꯝꯕ ꯇꯤꯡꯈꯪ ꯄꯥꯜꯂꯤ ꯃꯐꯝ ꯁꯨꯝꯕꯁꯤꯗ ꯊꯣꯔꯛꯇꯣꯏꯅꯦꯕ꯫ ꯁꯤꯗ ꯀꯛꯇ ꯇꯥꯔꯒꯗꯤ ꯁꯨꯃꯥꯏꯅ ꯃꯇꯣꯟ ꯀꯛꯇꯕꯤꯗ ꯁꯨꯃꯥꯏꯅ ꯑꯗꯨꯝ ꯊꯝꯕꯤꯕ ꯃꯇꯝꯗ ꯁꯤ ꯍꯟꯗꯛ ꯃꯦ, ꯖꯨꯟꯗ ꯃꯄꯥꯟ ꯁꯥꯕ ꯁꯨꯡꯉꯝ ꯉꯝꯃꯣꯏꯕ꯫ ꯃꯔꯝꯗꯤ ꯁꯤꯗ ꯌꯦꯅꯤꯡ ꯍꯨꯜꯂꯒ ꯑꯗꯨꯝ ꯆꯠꯈ꯭ꯔꯅꯤꯕ꯫ ꯑꯗꯣ ꯁꯤꯁꯤꯗ ꯃꯈꯥ ꯇꯥꯅ ꯁꯨꯝ ꯁꯥꯡꯉ ꯁꯥꯡꯉ ꯆꯠꯊꯈꯤꯗꯣꯏꯕ꯫ ꯁꯥꯡꯉ ꯆꯠ, ꯁꯤꯁꯦ ꯃꯥꯔꯆꯇ ꯃꯃꯥꯡ ꯊꯥꯗ ꯀꯛꯄꯩꯅꯤ, ꯎꯕ꯭ꯔꯥ ꯌꯦꯡꯉꯨ꯫ ꯁꯤꯁꯦ ꯃꯦ ꯂꯣꯏꯁꯤꯜꯂꯛꯄ ꯖꯨꯟꯗ ꯃꯄꯥꯟ ꯁꯥꯕ ꯍꯧꯔꯗꯧꯅꯤ꯫ ꯑꯗꯨꯗ ꯃꯄꯥꯟ ꯁꯥꯔꯀꯥꯟꯗ ꯑꯃꯨꯛ ꯎꯠꯆꯒꯦ꯫ ꯇꯣ ꯁꯤꯗ ꯀꯛꯏꯁꯦ, ꯇꯣ ꯁꯤꯗ ꯎꯕ꯭ꯔꯥ ꯌꯦꯡꯉꯨ꯫ ꯑꯩꯈꯣꯏꯒꯤ ꯑꯗꯨꯝ ꯄ꯭ꯔꯨꯅꯤꯡ ꯇꯧꯕꯁꯦ ꯑꯗꯨꯝ ꯁꯨꯝꯕ ꯐꯖꯗꯕꯁꯦ, ꯁꯨꯝꯕ ꯐꯖꯗꯕꯁꯤꯗꯤ ꯑꯗꯨꯝ ꯂꯧꯊꯣꯛꯈꯤꯕ ꯀꯩꯗꯧꯕ ꯁꯤ ꯊꯥꯕ ꯑꯗꯨꯝ ꯌꯥꯗꯣꯏꯅꯦ꯫ ꯁꯤꯗ ꯂꯝꯕꯤ ꯆꯠꯊꯣꯛ ꯆꯠꯁꯤꯟ ꯑꯣꯏꯕꯒꯤ ꯅꯨꯡꯉꯥꯏꯇꯕꯒꯤ ꯐꯖꯅ ꯀꯛꯑꯝꯗꯕꯒꯤ꯫ ꯁꯤꯗ ꯃꯇꯣꯟ ꯁꯤꯁꯤ ꯅꯠꯇ ꯇꯥꯔꯒꯗꯤ ꯑꯗꯨꯝ ꯁꯤ ꯌꯦꯅꯤꯡ ꯍꯨꯜꯂ ꯑꯗꯨꯝ ꯆꯠꯈꯤ ꯇꯥꯔꯒꯗꯤ ꯄꯥꯟꯕ ꯁꯨꯡꯉꯝ ꯉꯝꯃꯣꯏꯕ꯫ ꯑꯗꯨꯅ ꯁꯤꯗ ꯀꯛꯊꯠꯂꯒ ꯁꯤ ꯂꯤꯍꯜꯂꯒ ꯍꯟꯗꯛ ꯁꯥꯗ꯭ꯔꯒꯁꯨ ꯃꯊꯪ ꯆꯍꯤꯗꯗꯤ ꯀꯝꯄꯜꯁꯔꯤ ꯃꯄꯥꯟ ꯁꯥꯗꯣꯏꯅꯦꯕ꯫ ꯀꯌꯥꯝ ꯁꯥꯡꯅꯅꯣ? ꯃꯇꯦꯛ ꯑꯃꯈꯛꯇꯪ ꯀꯛꯄ ꯌꯥꯏ꯫ ꯇꯨ ꯁꯤ ꯌꯦꯡꯉꯣ ꯑꯗꯨꯝ꯫ ꯑꯗꯣ ꯃꯇꯦꯛ ꯑꯃꯈꯛꯇꯪ 45 ꯑꯦꯡꯒꯜꯗ꯫ ꯁꯨꯃꯥꯏꯅ ꯑꯗꯨꯝ ꯂꯣꯏ ꯀꯛꯄꯤꯗꯣꯏꯅꯦ꯫ ꯁꯤꯗ ꯃꯔꯛꯇ ꯁꯨꯃꯥꯏꯅ ꯃꯆꯥ ꯃꯆꯥ ꯊꯣꯛꯏꯕ ꯁꯨꯝꯕꯁꯦ ꯑꯗꯨꯝ ꯂꯧꯊꯣꯛꯄꯤꯈꯣ꯫ ꯃꯣꯏ ꯂꯩꯕꯒꯤ ꯀꯔꯤꯝ ꯀꯥꯟꯅꯕ ꯂꯩꯔꯣꯏ꯫ ꯅ꯭ꯌꯨꯇ꯭ꯔꯤꯟ ꯆꯤꯡꯉꯒ ꯍꯦꯟꯅ ꯃꯍꯩ ꯄꯥꯟꯕꯗ ꯐꯖꯅ ꯄꯥꯟꯗꯅꯕꯅꯤ꯫ ꯁꯨꯃꯥꯏꯅ ꯃꯁꯥ ꯑꯃꯗ ꯑꯍꯨꯝꯒꯨꯝꯕ ꯂꯣꯡꯉꯗꯤ ꯌꯥꯔꯦ꯫ ꯃꯦꯟ ꯑꯣꯏꯅ ꯑꯍꯨꯝ ꯂꯣꯡꯕ꯫ ꯃꯔꯛꯇꯩꯅꯤ ꯊꯣꯔꯛꯏꯁꯦ, ꯃꯔꯛ ꯃꯅꯨꯡꯗꯩꯅꯤ꯫ ꯋꯥꯡꯈ꯭ꯔꯦ, ꯑꯪꯒꯨꯔꯅ ꯂꯣꯏ ꯈꯟꯖꯤꯜꯂꯛꯂꯦ꯫ ꯎꯕ꯭ꯔꯥ ꯌꯦꯡꯉꯣ꯫ ꯋꯥꯡꯈꯠꯇꯣꯏꯅꯦ꯫ ꯑꯗꯨꯅꯅꯦ, ꯎꯗ ꯊꯥꯔꯒꯗꯤ ꯃꯔꯤ ꯃꯁꯥꯡ ꯆꯠꯂꯒ ꯁꯨꯡꯄꯥꯟ ꯄꯥꯜꯂꯣꯏꯗꯣꯏꯅꯦ꯫ ꯁꯨꯝ ꯁꯨꯝ ꯋꯥꯡꯈꯠꯈꯤꯗꯅ꯫ ꯑꯃꯅꯤ ꯈꯛꯇ ꯄꯥꯟꯗꯣꯏꯅꯦ꯫ ꯑꯗꯨꯝ ꯁꯨꯃꯥꯏꯅ ꯃꯇꯣꯟꯁꯦ ꯀꯛꯄꯤꯌꯣ꯫ ꯍꯧꯖꯤꯛ ꯀꯛꯄꯁꯤ ꯑꯗꯨꯝ ꯑꯩꯈꯣꯏꯅ ꯍꯦꯛ ꯄꯥꯟꯕ ꯂꯣꯏꯕꯁꯤ ꯅꯕꯦꯝꯕꯔꯗ ꯂꯣꯏꯕꯅꯦꯕ꯫ ꯅꯕꯦꯝꯕꯔꯗꯗꯤ ꯍꯥꯔꯗ ꯄ꯭ꯔꯨꯅꯤꯡ ꯇꯧ, ꯏꯁꯥꯒꯤ ꯑꯄꯥꯝꯕ ꯂꯣꯏꯅ ꯇꯦꯟꯅ ꯀꯛꯊꯠꯂꯒ ꯅꯧꯅ ꯑꯃꯨꯛ ꯖꯅꯋꯥꯔꯤ ꯍꯧꯔꯛꯄꯗꯒꯤ ꯌꯦꯅꯤꯡ ꯐꯖꯅ ꯆꯣꯝꯍꯜꯂꯒ, ꯑꯗꯨꯒ ꯑꯃꯨꯛ ꯑꯁꯤ ꯍꯧꯖꯤꯛ ꯃꯥꯔꯆ, ꯑꯦꯄ꯭ꯔꯤꯜ ꯁ꯭ꯋꯥꯏꯗ ꯑꯗꯨꯝ ꯄ꯭ꯔꯨꯅꯤꯡ ꯇꯧꯕ ꯌꯥꯔꯦ ꯄꯥꯟꯅꯕꯒꯤ꯫ ꯑꯗꯨꯒ ꯂꯣꯏꯔꯛꯄꯗꯅ ꯍꯥꯔꯗ ꯄ꯭ꯔꯨꯅꯤꯡꯗꯨꯅ ꯌꯦꯅꯤꯡ ꯅꯧꯅ ꯆꯣꯝꯃꯛꯅꯕꯒꯤ꯫ ꯃꯣꯏꯒꯤ ꯃꯁꯥꯁꯦ ꯌꯥꯝ ꯂꯤꯔ ꯂꯤꯈꯤꯕ ꯁꯨꯝꯕ ꯑꯔꯤ ꯑꯔꯤꯕ ꯁꯨꯝꯕ ꯃꯁꯥꯁꯦ, ꯁꯤꯗꯗꯤ ꯃꯍꯩ ꯄꯥꯜꯂꯣꯏꯕ꯫ ꯑꯃꯨꯛ ꯌꯥꯝ ꯅꯧꯕ ꯃꯁꯥꯗꯁꯨ ꯄꯥꯜꯂꯣꯏ, ꯃꯌꯥꯏ ꯆꯜꯂꯞ ꯇꯧꯕ ꯃꯁꯥꯗ ꯂꯣꯏ ꯄꯥꯟꯗꯣꯏꯅꯦꯕ꯫ ꯑꯗꯨꯅ ꯀꯩꯅꯣ ꯃꯇꯝꯗ, ꯄꯥꯟꯕ ꯂꯣꯏꯈꯤꯕ ꯃꯇꯝꯗ ꯍꯥꯔꯗ ꯄ꯭ꯔꯨꯅꯤꯡ ꯇꯧꯕ꯫ ꯑꯗꯣ ꯍꯧꯖꯤꯛ ꯇꯧꯔꯤꯕꯁꯤꯅ ꯄꯥꯟꯅꯕꯒꯤꯗꯃꯛꯇꯅꯦ꯫ ꯑꯗꯣ ꯁꯨꯃꯥꯏꯅ ꯇꯨ ꯌꯦꯡꯉꯣ, ꯁꯤ ꯀꯛꯄꯤꯍꯧꯗꯕ ꯃꯇꯝꯗ ꯁꯨꯃꯥꯏꯅ ꯇꯦꯟ ꯇꯦꯟꯅ ꯁꯨꯃꯥꯏꯅ ꯁꯥꯡꯅ ꯂꯥꯛꯏꯁꯦ, ꯁꯨꯃꯥꯏꯅ ꯀꯛꯊꯠꯈꯤꯗꯧꯕ꯫ ꯁꯤ ꯑꯅꯤ ꯊꯣꯛꯏ, ꯑꯃ, ꯑꯅꯤ, ꯑꯍꯨꯝ꯫ ꯑꯅꯤꯁꯦ ꯊꯣꯛꯍꯟꯒꯦ꯫ ꯑꯗꯣ ꯁꯨꯃꯥꯏꯅ ꯈꯔ ꯇꯦꯜꯂꯤꯀꯥꯟꯗꯗꯤ ꯈꯖꯤꯛ ꯁꯥꯡꯍꯟꯕ ꯌꯥꯏ꯫ ꯍꯥꯏꯗꯤ ꯁꯤꯗꯤ ꯌꯥꯝ ꯇꯦꯟꯃꯜꯂꯦ, ꯑꯗꯨꯅ ꯑꯃꯨꯛꯀ ꯑꯃꯨꯛ ꯃꯊꯪ ꯊꯥ, ꯍꯧꯖꯤꯛ ꯑꯦꯄ꯭ꯔꯤꯜ, ꯃꯦꯗ ꯑꯃꯨꯛ ꯀꯛꯇꯣꯏꯅꯤ ꯁꯤ ꯃꯇꯣꯟꯁꯦ꯫ ꯂꯥꯛꯑꯣ ꯁꯣꯝꯗ꯫ ꯑꯩꯅ ꯁꯤꯗ ꯂꯥꯛꯏꯕ ꯃꯁꯥꯁꯤꯗ ꯑꯍꯨꯝꯅꯦꯕ ꯊꯣꯛꯍꯜꯂꯤꯁꯦ꯫ ꯑꯃ, ꯑꯅꯤ, ꯑꯍꯨꯝ꯫ ꯁꯤ ꯀꯛꯊꯠꯈꯤꯕ ꯌꯥꯔꯦ ꯃꯇꯣꯟꯁꯤꯗ꯫ ꯑꯗꯨꯝ ꯁꯤ ꯃꯇꯝ ꯆꯥ, ꯑꯗꯨꯝ ꯑꯩꯈꯣꯏꯅ ꯄ꯭ꯔꯨꯅꯤꯡ ꯇꯧꯕꯁꯦ ꯑꯗꯨꯝ ꯐꯠꯇꯕ ꯂꯧꯊꯣꯛꯄꯗꯤ ꯑꯦꯅꯤ ꯇꯥꯏꯝꯗ ꯂꯧꯊꯣꯛꯄꯤꯕ ꯌꯥꯏ꯫ ꯑꯗꯨꯒ ꯁꯤꯒꯤ ꯄꯥꯟꯅꯕꯁꯤꯗꯤ ꯍꯧꯖꯤꯛ ꯑꯦꯄ꯭ꯔꯤꯜ, ꯃꯥꯔꯆ ꯑꯦꯄ꯭ꯔꯤꯜꯗ ꯇꯧꯕ ꯆꯞ ꯆꯥꯔꯦ ꯄꯥꯟꯅꯕꯒꯤ ꯃꯇꯣꯟ ꯀꯛꯄꯤꯕꯁꯤꯗꯤ꯫ ꯁꯤꯗ ꯁꯨꯃꯥꯏꯅ ꯁꯤꯗ ꯑꯩꯅ ꯁꯤꯅ ꯈꯖꯤꯛ ꯉꯟꯅ ꯀꯛꯎꯕꯩꯅꯦꯕ꯫ ꯀꯛꯄꯁꯦ, ꯃꯇꯣꯟ ꯀꯛꯄꯁꯦ ꯉꯟꯅ ꯀꯛꯑꯁꯨ ꯃꯍꯩ ꯄꯥꯟꯗꯕꯤꯗ ꯃꯇꯣꯟ ꯑꯗꯨꯝ ꯊꯣꯔꯛꯀꯅꯦꯕ꯫ ꯑꯗꯨꯝ ꯊꯣꯛꯍꯜꯂꯣ꯫ ꯁꯤꯁꯦ ꯑꯗꯨꯝ ꯍꯧꯖꯤꯛ ꯃꯦ ꯌꯧꯔꯛꯄꯗ ꯑꯗꯨꯝ ꯃꯄꯥꯟ ꯁꯥꯅꯤꯕ, ꯊꯤꯟꯗꯣꯔꯛꯀꯅꯤꯕ꯫ ꯑꯗꯣ ꯁꯤꯁꯤꯅ ꯈꯔ ꯁꯥꯡꯉꯀꯥꯟꯗ ꯑꯗꯨꯝ ꯀꯛꯄꯤꯕ ꯌꯥꯔꯦ꯫ ꯁꯤ ꯁꯨꯃꯥꯏꯅ, ꯁꯤ ꯌꯥꯝ ꯁꯥꯡꯉꯤꯁꯤ 45 ꯑꯦꯡꯒꯜꯗ ꯑꯗꯨꯝ ꯀꯛꯄꯤꯕ꯫ ꯃꯔꯛꯇ ꯃꯆꯥ ꯂꯩꯔꯤꯁꯦ꯫ ꯑꯗꯨꯝ ꯄꯥꯝꯗꯕ ꯃꯁꯥ ꯐꯖꯗꯕ ꯑꯗꯨꯝꯕ ꯁꯨꯝꯕ ꯑꯇꯦꯟꯕ ꯁꯨꯝꯕꯁꯤꯗꯤ ꯑꯗꯨꯝ ꯀꯛꯊꯠꯈꯤꯕ ꯀꯩꯁꯨ ꯀꯥꯏꯗꯦ꯫ ꯑꯗꯨꯝ ꯌꯨꯡꯁꯤꯟꯕꯗ ꯑꯗꯨꯝ ꯍꯧꯔꯗꯧꯅꯤ꯫ ꯁꯤ ꯌꯨꯡꯕꯗ ꯑꯗꯨꯝ ꯍꯧꯔꯤꯅꯤ꯫ ꯁꯤ ꯐꯖꯅ ꯑꯗꯨꯝ ꯊꯥ ꯑꯃꯗ ꯑꯗꯨꯝ ꯍꯧꯕ ꯉꯝꯕꯅꯦ ꯌꯥꯝ ꯊꯨꯅ꯫ ꯌꯦꯡꯉꯨ, ꯁꯤ ꯃꯇꯣꯟ ꯀꯛꯈꯤꯕꯩꯅꯤ꯫ ꯁꯤ ꯃꯥꯔꯆꯇ ꯂꯣꯏ ꯀꯛꯏꯅꯦ ꯁꯦ꯫ ꯁꯤ ꯍꯟꯗꯛ ꯃꯦ ꯂꯣꯏꯁꯤꯜꯂꯛꯄ ꯖꯨꯟꯗ ꯃꯄꯥꯟ ꯁꯣꯏꯗꯅ ꯁꯥꯔꯗꯧꯅꯤ ꯁꯤ꯫ ꯐꯖꯗ꯭ꯔꯦ ꯁꯤꯒꯤ ꯃꯁꯥ꯫ ꯍꯥꯏꯗꯤ ꯃꯇꯝ ꯆꯥꯅ ꯄ꯭ꯔꯨꯟ ꯇꯧꯗ꯭ꯔꯒꯗꯤ ꯗ꯭ꯔꯥꯒꯣꯟ ꯐ꯭ꯔꯨꯠꯇꯤ ꯄꯥꯟꯕ ꯁꯨꯡꯉꯝ ꯉꯝꯗꯕꯅꯦ꯫ ꯃꯇꯝ ꯆꯥꯅ ꯑꯗꯨꯝ ꯄ꯭ꯔꯨꯟ ꯐꯖꯅ ꯑꯗꯨꯝ ꯇꯧꯕꯤꯌꯣ꯫ ꯑꯗꯨꯝ ꯁꯨꯃꯥꯏꯅ ꯆꯞ ꯃꯥꯟꯅꯅ ꯑꯗꯨꯝ ꯃꯇꯣꯟꯁꯦ ꯑꯗꯨꯝ ꯀꯛꯄꯤꯌꯣ꯫ ꯀꯛꯄꯗꯣ ꯅꯝꯕ ꯎꯕ꯭ꯔꯥ ꯌꯦꯡꯉꯨ꯫ ꯁꯨꯃꯥꯏꯅ ꯁꯤ ꯍꯌꯦꯡ ꯃꯄꯥꯟ ꯐꯖꯅ ꯁꯥꯔꯛꯄ ꯃꯇꯝꯗ ꯃꯄꯥꯟ ꯁꯥꯕꯗꯣ ꯑꯃꯨꯛ ꯐꯖꯅ ꯎꯠꯆꯒꯦ꯫ ꯉꯁꯥꯏ ꯆꯥꯎꯃꯟꯈꯤꯗꯅ꯫ ꯀꯛꯄ ꯉꯝꯗ꯭ꯔꯦ꯫ ꯂꯣꯏꯁꯤꯜꯂꯛꯑ ꯃꯥꯜꯂꯦ꯫ ꯁꯨꯃꯥꯏꯅ ꯑꯗꯨꯝ ꯂꯣꯏ ꯀꯩꯅꯣ ꯇꯧꯗꯣꯏꯅꯤ꯫ ꯑꯗꯣ ꯁꯤꯗ ꯃꯔꯛꯇ ꯄꯪꯆꯣꯡꯗ ꯆꯣꯡꯉꯛꯏꯁꯦ ꯑꯗꯨꯝ ꯂꯧꯊꯣꯛꯄꯤꯈꯤꯕ ꯀꯩꯁꯨ ꯀꯥꯏꯗꯦ꯫ ꯁꯤ ꯁꯨꯝꯕ ꯄꯥꯝꯗꯕ ꯂꯧꯊꯣꯛꯄꯁꯤꯗꯤ ꯑꯦꯅꯤ ꯇꯥꯏꯝ ꯃꯇꯝꯗ ꯑꯗꯨꯝ ꯂꯧꯊꯣꯛꯄꯤꯌꯨ꯫ ꯑꯗꯨꯝ ꯒ꯭ꯌꯥꯟ ꯇꯥꯗ꯭ꯔꯦ ꯀꯛꯐꯝ꯫ ꯁꯨꯃꯥꯏꯅ ꯑꯇꯦꯟꯕꯁꯤꯗꯤ ꯀꯥꯟꯗꯦꯕ, ꯁꯨꯝꯕ ꯑꯇꯦꯟꯕꯁꯤꯗꯤ ꯑꯗꯨꯝ ꯀꯛꯊꯠꯄꯤꯈꯣꯕ꯫ ꯅ꯭ꯌꯨꯇ꯭ꯔꯤꯌꯦꯟ ꯆꯤꯡꯉꯥꯏꯅꯦꯕ, ꯀꯩꯝ ꯀꯥꯟꯅꯔꯣꯏ ꯁꯤꯒꯨꯝꯕꯁꯦ꯫ ꯁꯤ ꯂꯩꯔꯤꯁꯦ꯫ ꯁꯤ ꯊꯥꯕ ꯂꯣꯏ ꯌꯥꯔꯗꯧꯅꯤ ꯁꯤ꯫ ꯑꯗꯨꯝ ꯌꯨꯡꯁꯤꯟꯕ ꯑꯗꯨꯝ ꯍꯧꯔꯗꯧꯅꯤ꯫ ꯁꯤꯁꯨ ꯂꯩ꯫ ꯀꯨꯏꯅ ꯍꯥꯏꯕꯒꯨꯝꯕꯅꯤ ꯁꯨꯝꯕꯁꯤꯅ ꯏꯁꯝ ꯁꯝꯅ ꯐꯖꯗ꯭ꯔꯤꯁꯦ꯫ ꯁꯨꯃꯥꯏꯅ ꯑꯗꯨꯝ ꯀꯛꯄꯤꯌꯣ꯫ ꯑꯗꯨꯝ ꯃꯌꯥꯝ ꯑꯗꯨꯝ ꯀꯛꯄꯤꯕ ꯌꯥꯔꯦ ꯍꯧꯖꯤꯛ꯫ ꯗ꯭ꯔꯥꯒꯣꯟ ꯐ꯭ꯔꯨꯠ ꯊꯥꯕ ꯏꯆꯤꯜ ꯏꯅꯥꯎꯁꯤꯡ, ꯑꯩꯉꯣꯟꯗ ꯍꯦꯟꯅ ꯍꯩꯕꯁꯨ ꯂꯩꯔꯝꯒꯅꯤ꯫ ꯑꯗꯨꯝ ꯈꯪꯗꯕꯁꯨ ꯑꯗꯨꯝ ꯈꯪꯃꯤꯟꯅꯁꯦ꯫ ꯑꯩꯁꯨ ꯂꯥꯏꯔꯤꯛ ꯄꯥ ꯄꯥꯔꯒ ꯀꯩꯅꯣ ꯇꯧꯔꯤꯅꯤ, ꯇꯝꯖꯔꯤꯅꯤ꯫ ꯑꯗꯣ ꯏꯁꯥꯗ ꯂꯩꯕ ꯅꯣꯂꯦꯖꯁꯤꯡꯗꯨ ꯃꯌꯥꯝꯗ ꯁꯤꯌꯔ ꯇꯧꯖꯕꯅꯤ꯫ ꯂꯣꯏꯁꯤꯜꯂꯦ꯫ ꯃꯌꯥꯝ, ꯉꯁꯤꯒꯤꯗꯤ ꯚꯤꯗꯤꯑꯣ ꯑꯁꯤ ꯃꯇꯥꯡ ꯁ꯭ꯋꯥꯏꯗ ꯑꯃꯨꯛ ꯂꯣꯏꯁꯤꯜꯂꯒꯦ꯫ ꯍꯌꯦꯡ ꯃꯄꯥꯟ ꯐꯖꯅ ꯁꯥꯔꯀꯥꯟꯗ ꯑꯃꯨꯛ ꯎꯠꯆꯔꯛꯑꯒꯦ꯫